ꯇꯧꯔꯤꯁꯦ ꯌꯦꯡꯉꯨꯅꯦ, ꯑꯅꯤꯁꯦ꯫ ꯍꯥꯎ꯫ ꯍꯥꯏ ꯍꯥꯏꯔꯣ꯫ ꯍꯥꯏ꯫ ꯏꯃꯩ ꯄꯦꯝꯃ꯫ ꯉꯁꯤꯅꯦ ꯐꯥꯗꯔꯁ ꯗꯦꯅꯤꯅ, ꯑꯗꯨꯒꯤ ꯑꯩ ꯄꯄꯥꯒꯤ ꯁꯨꯝ ꯁꯨꯃꯥꯏꯅ ꯏꯅꯤꯗꯨ ꯄꯄꯥꯗ ꯌꯦꯡꯍꯟꯗꯣꯏꯅꯤ ꯑꯗꯨꯒꯤ꯫ ꯀꯔꯤ ꯏꯔꯤꯕ? ꯍꯦꯟ ꯔꯥꯏꯇꯤꯡꯅꯤ ꯀꯥꯏꯅ ꯌꯦꯡꯉꯨ꯫ ꯑꯧ꯫ ꯍꯦꯟ ꯔꯥꯏꯇꯤꯡꯅꯤ ꯀꯥꯏꯅ ꯌꯦꯡꯉꯨ꯫ ꯑꯗꯣ ꯅꯪ ꯉꯁꯤ ꯐꯥꯗꯔꯁ ꯗꯦꯅꯦ ꯍꯥꯏꯅ ꯀꯃꯥꯏꯅ ꯈꯪꯉꯤꯕ? ꯑꯩ ꯃꯣꯕꯥꯏꯜꯗ ꯌꯦꯡꯉꯤꯅꯦ ꯑꯗꯨꯒꯤꯅꯤ꯫ ꯏꯁ, ꯅꯪꯅ ꯀꯩꯗꯧꯔꯤꯕ? ꯂꯥꯏꯔꯤꯛ ꯇꯧꯔꯤꯅꯦ ꯍꯥꯏꯔꯒ ꯃꯥ ꯁꯤꯁꯦ ꯇꯧ ꯂꯩꯔꯝꯃꯦ꯫ ꯐꯥꯗꯔꯁ ꯗꯦꯒꯤ ꯀꯔꯤ ꯏꯔꯤꯕ? ꯅꯪ ꯏꯔꯤꯁꯦ ꯀꯔꯤ ꯍꯥꯏꯕ? ꯀꯔꯤ ꯏꯔꯤꯕ ꯅꯪꯒꯤꯁꯦ? "Dear Papa, you are my hero. Without you, I am zero. You are my inspiration. Thank you for everything. I am so grateful. Love you, Papa, and miss you." Hand ꯔꯥꯏꯇꯤꯡꯁꯤ ꯀꯩꯅꯣꯕ? ꯃꯌꯥꯝ ꯃꯥꯒꯤ ꯍꯦꯟ ꯔꯥꯏꯇꯤꯡꯁꯤ ꯌꯦꯡꯉꯨ ꯍꯥꯏꯔꯣ, ꯀ꯭ꯂꯥꯁ 5 ꯀꯥꯔ ꯁꯨꯃꯥꯏꯅ ꯍꯦꯟ ꯔꯥꯏꯇꯤꯡ ꯏꯅꯗꯦꯅ꯫ ꯅꯪ ꯀꯩꯗꯧꯔꯤꯕ, ꯄꯔꯨ? ꯑꯗꯒꯤ ꯐꯥꯗꯔꯁ ꯗꯦ ꯏꯁꯄꯤꯁꯦꯜ ꯉꯁꯤ ꯀꯩꯅꯣꯝ ꯍꯧꯔꯒ ꯆꯥꯊꯕ ꯃꯇꯝꯗ ꯌꯦꯡꯍꯜꯂꯁꯤ ꯑꯗꯨꯑꯣꯏꯗꯤ꯫ ꯑꯗꯨꯑꯣꯏꯗꯤ ꯑꯩ ꯀꯔꯤ ꯍꯧꯁꯤꯅꯣ, ꯀꯩ ꯆꯥꯁꯤꯅꯣ? ꯉꯁꯤꯗꯤ ꯀꯩꯅꯣꯝ ꯑꯃ ꯍꯧꯔꯒꯦ ꯑꯗꯨꯑꯣꯏꯗꯤ꯫ ꯑꯉꯥꯡ ꯑꯅꯤꯁꯨ ꯃꯣꯏ ꯑꯅꯤ ꯊꯣꯛꯄ ꯏꯃꯨꯡꯗ ꯇꯧ ꯂꯩꯍꯧꯔꯦ꯫ ꯑꯩꯁꯨ ꯆꯥꯛꯈꯨꯝꯗ ꯆꯪꯉꯦ ꯍꯧꯖꯤꯛ꯫ ꯄꯨꯔꯤꯒ ꯁꯦꯋꯩꯒ ꯍꯧꯔꯒꯦ ꯉꯁꯤꯒꯤ ꯂꯟꯁꯁꯦ꯫ ꯑꯁꯤꯅ ꯉꯁꯤꯒꯤ ꯐꯥꯗꯔꯁ ꯗꯦꯁꯦ ꯆꯥꯛꯀ ꯆꯥꯔꯣꯏꯒꯦꯕ꯫ ꯄꯨꯔꯤꯒ ꯁꯦꯋꯩꯒ ꯑꯣꯏꯅ ꯃꯑꯣꯡ ꯑꯃꯅꯤ ꯍꯥꯏꯅ ꯆꯥꯔꯒꯦꯕ꯫ ꯑꯗꯣ ꯑꯩꯗꯤ ꯁꯨꯝ ꯄꯨꯔꯤꯒꯁꯦ ꯁꯨꯝ ꯄꯥꯝꯃꯦꯕ꯫ ꯑꯗꯨꯅ ꯁꯨꯝ ꯄꯨꯔꯤꯒꯁꯤꯅ ꯄꯨꯛ ꯊꯟꯕ ꯉꯝꯃꯦ꯫ ꯑꯩꯈꯣꯏ ꯅꯨꯄꯥ ꯍꯣꯏꯗꯤ ꯄꯨꯔꯤꯒ ꯆꯥꯎ ꯌꯥꯄꯣꯠ ꯅꯠꯇꯦꯗ꯫ ꯃꯥꯗꯤ ꯆꯥꯛꯅ ꯄꯥꯝꯃꯦꯕ, ꯑꯆꯣꯏ ꯑꯄꯥ ꯃꯄꯥꯟꯒꯤꯗꯣ ꯀꯩꯒꯨꯝꯕ ꯆꯥꯗꯦꯕ꯫ ꯑꯗꯣ ꯏꯆꯥ ꯅꯤꯄꯥꯗꯤ ꯄꯨꯔꯤꯒ ꯁꯨꯝ ꯁꯕꯖꯤ, ꯍꯤꯟꯖꯥꯡ ꯑꯃꯒ ꯄꯤꯈ꯭ꯔꯗꯤ ꯃꯥꯁꯨ ꯄꯥꯝꯃꯦ꯫ ꯑꯗꯣ ꯉꯁꯤꯗꯤ ꯐꯥꯗꯔꯁ ꯗꯦꯅꯤꯅ ꯁꯦꯋꯩꯒ ꯄꯨꯔꯤꯒ ꯇꯧꯔꯒꯦ ꯍꯥꯏꯕ꯫ ꯌꯥꯔꯦ, ꯌꯥꯔꯦ꯫ ꯑꯗꯨ ꯑꯣꯏꯗꯤ ꯃꯥꯁꯨ ꯌꯥꯔꯃꯤꯅ, ꯑꯁꯨꯝ ꯍꯧꯔꯒꯦꯕ꯫ ꯑꯗꯨ ꯃꯌꯥꯝꯁꯨ ꯌꯦꯡꯃꯤꯟꯅꯔꯁꯦꯕꯀꯣ꯫ ꯑꯩ ꯍꯧꯖꯤꯛ ꯁꯦꯋꯩꯒꯤ ꯄꯣꯠ ꯆꯩꯁꯤꯡꯗꯣ ꯂꯧꯔꯒꯦ꯫ ꯑꯩꯈꯣꯏꯒꯤ ꯉꯁꯤ ꯂꯟꯁꯁꯦ ꯄꯨꯔꯤꯒ ꯁꯦꯋꯩꯒ ꯑꯣꯏꯅ ꯇꯧꯔꯒꯦꯕ꯫ ꯑꯗꯣ ꯑꯩ ꯏꯆꯥꯅꯤꯄꯥ ꯑꯇꯣꯝꯕꯅ ꯃꯤꯊꯥꯏ ꯃꯦꯠ ꯀꯦꯟꯇꯤꯟꯗꯒꯤ ꯄꯨꯈꯠꯂꯛꯄꯁꯦ ꯃꯣꯏ ꯃꯄꯥꯒꯤ ꯐꯥꯗꯔꯁ ꯗꯦ ꯅꯨꯃꯤꯠꯇ ꯑꯁꯤ ꯁꯦꯋꯩ ꯍꯧ ꯍꯥꯏꯅ ꯇꯝꯃꯝꯕ ꯑꯣꯏ ꯃꯥꯜꯂꯦ꯫ ꯑꯗꯣ ꯃꯤꯊꯥꯏ ꯃꯦꯠꯁꯦ ꯂꯧꯔꯦ, ꯁꯦꯋꯩ ꯄꯦꯀꯦꯠ ꯃꯆꯥ ꯑꯃꯗꯤ ꯂꯩꯔꯦ, ꯏꯂꯥꯏꯆꯤ, ꯕꯗꯥꯝ, ꯀꯥꯖꯨ, ꯀꯤꯁꯃꯤꯁ ꯈꯔꯒ꯫ ꯑꯍꯥꯟꯕꯗ ꯕꯗꯥꯝꯒ ꯀꯥꯖꯨꯒꯁꯦ ꯈꯔ ꯄꯤꯛ ꯄꯤꯛꯅ ꯀꯛꯑꯒꯦ꯫ ꯀꯥꯖꯨ ꯕꯗꯥꯝꯗꯣ ꯀꯛꯄ ꯂꯣꯏꯔꯦ ꯄꯤꯛ ꯄꯤꯛꯅ꯫ ꯑꯗꯣ ꯁꯣꯝꯗ ꯑꯃꯨꯛ ꯏꯁꯤꯡ ꯁꯥꯍꯜꯂꯦ꯫ ꯃꯃꯥꯡ ꯀꯦꯟꯇꯤꯟ ꯆꯠꯂꯨꯕꯗ ꯄꯨꯔꯛꯄ ꯅꯣꯟ ꯁ꯭ꯇꯤꯛꯀꯤ ꯈꯥꯡꯗꯣ, ꯑꯁꯦ ꯑꯊꯨꯝꯕꯅ ꯌꯥꯇ꯭ꯔꯥ ꯇꯧꯔꯒꯦ꯫ ꯘꯤ ꯈꯔ ꯂꯧꯔꯒꯦ꯫ ꯘꯤ ꯂꯧꯔꯦ꯫ ꯑꯗꯨꯒ ꯀꯥꯖꯨꯒ ꯕꯗꯥꯝꯒꯁꯦ ꯀꯥꯕꯣꯛ ꯀꯥꯕꯣꯛ ꯉꯧꯊꯣꯛꯑꯒꯦꯕ ꯘꯤꯁꯤꯗ꯫ ꯉꯧꯕ ꯂꯣꯏꯔꯦ ꯀꯥꯖꯨꯒ ꯕꯗꯥꯝꯒꯁꯦ, ꯀꯣꯊꯣꯔꯛꯑꯦ ꯁꯤꯗ꯫ ꯑꯗꯨꯒ ꯑꯦꯂꯥꯏꯆꯤꯁꯨ ꯄꯨꯟꯅ ꯍꯥꯞꯆꯜꯂꯦ꯫ ꯍꯣꯔꯦꯟ ꯍꯥꯞꯄꯗ ꯄꯨꯟꯅ ꯍꯥꯞꯆꯟꯃꯤꯟꯅꯔꯒꯦꯕ꯫ ꯑꯃꯨꯛ ꯁꯦꯋꯩꯁꯦ ꯉꯧꯅꯕ ꯘꯤ ꯈꯔ ꯂꯧꯔꯦ꯫ ꯁꯦꯋꯩꯁꯦ ꯉꯧꯔꯒꯦ꯫ ꯈꯨꯖꯥꯏ ꯑꯃ ꯂꯧꯔꯒꯦ, ꯑꯗꯨꯒ ꯃꯤꯊꯥꯏ ꯃꯦꯠꯁꯦ ꯁꯤꯗ ꯈꯔ ꯍꯥꯞꯄꯒ ꯏꯁꯤꯡ ꯑꯁꯥꯕꯁꯦ ꯅꯩꯔꯒꯦ꯫ ꯍꯧꯖꯤꯛ ꯁꯦꯋꯩꯒꯤꯁꯦ ꯈꯔ ꯍꯥꯞꯄꯦ꯫ ꯑꯗꯣ ꯈꯔ ꯂꯩꯕꯁꯤꯅ ꯍꯌꯦꯡ ꯑꯃꯨꯛ ꯅꯣꯡꯃ ꯅꯤꯅꯤ ꯃꯇꯨꯡꯗ ꯆꯦꯡꯒꯤ ꯈꯤꯔꯗꯣ ꯑꯗꯨ ꯑꯃꯨꯛ ꯍꯧꯔꯛꯀꯦꯕ꯫ ꯏꯁꯤꯡ ꯑꯁꯥꯕꯁꯦ ꯑꯃꯨꯛ ꯍꯥꯞꯄꯒꯦ꯫ ꯁꯦꯋꯩꯁꯤꯁꯨ ꯕ꯭ꯔꯥꯎꯟ ꯀꯂꯔ ꯈꯔ ꯈꯔ ꯆꯪꯉꯦ꯫ ꯁꯦꯋꯩꯁꯤꯁꯨ ꯕ꯭ꯔꯥꯎꯟ ꯀꯂꯔ ꯑꯣꯏꯔꯛꯑꯃꯤꯅ ꯑꯩ ꯁꯪꯒꯣꯝꯁꯦ ꯍꯩꯔꯒꯦ꯫ ꯑꯩ ꯁꯪꯒꯣꯝꯗꯣ ꯈꯨꯖꯥꯏꯁꯤꯃꯅꯦꯕ, ꯈꯨꯖꯥꯏꯁꯤꯃ ꯁꯨꯝ ꯍꯩꯔꯅꯤ꯫ ꯀꯥꯖꯨꯒ ꯕꯗꯥꯝꯒ ꯏꯂꯥꯏꯆꯤꯒꯁꯤꯁꯨ ꯍꯥꯞꯆꯜꯂꯒꯦ꯫ ꯀꯤꯁꯃꯤꯁꯁꯦ ꯍꯧꯖꯤꯛ ꯍꯥꯞꯆꯜꯂꯗꯤ ꯀꯤꯁꯃꯤꯁꯁꯦ ꯕꯣꯔ ꯕꯣꯔ ꯂꯥꯎꯊꯕꯅꯦꯕ, ꯑꯗꯨꯅ ꯑꯩꯗꯤ ꯍꯣꯔꯦꯟ ꯁꯨꯝ ꯊꯥꯡꯊꯔꯒ ꯍꯥꯞꯄꯗꯨꯅ ꯈꯔ ꯍꯥꯎꯔꯦꯅ ꯊꯥꯡꯊꯔꯝꯗꯥꯏꯗ ꯍꯥꯞꯄꯒꯦꯕ꯫ ꯁꯤꯁꯦ ꯆꯤꯅꯤ ꯈꯔ ꯍꯥꯞꯄꯒꯦ꯫ ꯃꯤꯊꯥꯏ ꯃꯦꯠꯇꯨꯁꯨ ꯊꯨꯝꯕꯅꯤꯅꯅꯦ, ꯆꯤꯅꯤ ꯌꯥꯝ ꯍꯥꯞꯇ꯭ꯔꯁꯨ ꯌꯥꯔꯅꯦꯕ, ꯑꯗꯨꯅ ꯑꯅꯤꯈꯛ ꯍꯥꯞꯀꯦ꯫ ꯑꯁꯤ ꯁꯧꯔꯤꯉꯩꯗ ꯑꯩ ꯄꯨꯔꯤ ꯍꯧꯔꯒꯦ꯫ ꯑꯇꯥꯁꯦ ꯇꯣꯠꯂꯒ ꯊꯝꯃꯕꯅꯦꯕ꯫ ꯇꯣꯠꯂꯒ ꯔꯦꯁ ꯇꯧꯔꯒ ꯊꯝꯃꯝꯃꯕꯅꯦ꯫ ꯑꯗꯣ ꯍꯧꯖꯤꯛꯇꯤ ꯍꯧꯔꯒꯦꯕ ꯄꯨꯔꯤꯁꯦ ꯑꯃꯨꯛ ꯍꯧꯔꯛꯑꯒꯦ꯫ ꯑꯗꯨꯑꯣꯏꯗꯤ ꯑꯃꯨꯛ ꯄꯨꯔꯤꯁꯦ ꯁꯤ ꯌꯥꯔꯅꯤ꯫ ꯀꯤꯁꯃꯤꯁꯁꯦ ꯍꯧꯖꯤꯛ ꯍꯥꯞꯆꯜꯂꯒꯦ, ꯃꯨꯊꯠꯂꯒꯦ ꯑꯗꯨꯑꯣꯏꯗꯤ ꯃꯩꯁꯦ꯫ ꯁꯦ ꯁꯦꯋꯩ ꯂꯩꯔꯦ, ꯄꯨꯔꯤ, ꯉꯥ ꯊꯣꯡꯕ꯫ ꯉꯥ ꯊꯣꯡꯕꯁꯦ ꯉꯔꯥꯡ ꯅꯨꯡꯗꯥꯡꯒꯤꯅꯦꯕ꯫ ꯑꯗꯣ ꯑꯩꯗꯤ ꯁꯦꯋꯩꯁꯤꯒ ꯁꯨꯝ ꯆꯥꯔꯁꯨ ꯌꯥꯏꯑꯕ꯫ ꯏꯆꯥꯅꯤꯄꯥ ꯑꯍꯟꯁꯦ ꯃꯥꯗꯤ ꯑꯁꯤ ꯍꯤꯟꯖꯥꯡ ꯌꯥꯝ ꯆꯥꯅꯤꯡꯉꯦꯕ, ꯑꯗꯨꯅ ꯍꯤꯟꯖꯥꯡꯁꯤꯁꯨ ꯄꯨꯊꯣꯛꯄꯤꯔꯛꯑꯦ꯫ ꯏꯁ꯫ ꯃꯝꯃꯤ꯫ ꯍꯥ? ꯁꯦ, ꯑꯩꯈꯣꯏꯒꯤ ꯃꯊꯦꯜꯁꯦ ꯎꯔꯕ? ꯕꯕꯥ! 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 ꯍꯥꯏ! ꯃꯥ ꯍꯥꯏ ꯍꯥꯏꯗꯣꯏꯅꯦ ꯍꯌꯦꯡ꯫ ꯐꯥꯗꯔꯁ ꯗꯦ ꯁ꯭ꯄꯦꯁꯦꯜ꯫ ꯁꯣꯅꯨꯅ ꯅꯪꯒꯤ ꯃꯔꯝꯗ ꯏꯕꯗꯣ ꯉꯁꯥꯏꯗꯤ ꯑꯩꯉꯣꯟꯗ ꯀꯥꯕꯛ ꯀꯥꯕꯛꯇꯤ ꯌꯦꯡꯍꯟꯈ꯭ꯔꯕꯅꯦ, ꯑꯗꯨ ꯌꯦꯡꯉꯨ ꯌꯦꯡꯉꯨ꯫ ꯑꯩꯈꯣꯏ ꯃꯄꯥꯁꯨ ꯂꯩꯔꯦ ꯁꯤꯗ꯫ ꯕꯕꯥ ꯆꯥꯔꯣ꯫ ꯑꯗꯩꯗꯤ ꯄꯨꯔꯤꯁꯨ ꯆꯥꯔꯁꯦ, ꯄꯨꯔꯤ꯫ ꯑꯗꯩꯗꯤ ꯉꯥ, ꯉꯔꯥꯡ ꯅꯨꯡꯗꯥꯡꯒꯤ ꯉꯥ ꯊꯣꯡꯕ꯫ ꯑꯗꯨ ꯅꯪ ꯆꯥꯗꯣꯏꯔꯣ? ꯑꯩꯒꯤꯗꯤ ꯑꯩꯈꯣꯏ ꯄꯥꯗꯣ ꯂꯩꯈꯤꯗꯔꯦꯕ꯫ ꯑꯗꯨꯅ ꯎꯄꯥꯏ ꯂꯩꯇꯦ꯫ ꯑꯗꯣ ꯃꯌꯥꯝꯁꯨ ꯍꯦꯄꯤ ꯐꯥꯗꯔꯁ ꯗꯦ꯫ ꯆꯥꯔꯒꯦꯀꯣ, ꯍꯧꯔꯒꯦ꯫ ꯍꯥꯎꯕ꯭ꯔꯥ ꯌꯦꯡꯒꯦ꯫ ꯍꯥꯎꯔꯦ꯫ ꯅꯍꯥꯟ ꯑꯩꯈꯣꯏ ꯄꯥꯔꯨꯅ ꯀꯦꯟꯇꯤꯟꯗꯒꯤ ꯁꯪꯒꯣꯝ ꯄꯨꯔꯛꯄꯗꯣ ꯆꯥꯟꯅꯈ꯭ꯔꯦ ꯃꯥ ꯐꯥꯗꯔꯁ ꯗꯦꯒꯤ꯫ ꯑꯗꯨꯅꯦ꯫ ꯃꯥꯗꯤ ꯑꯊꯨꯝ ꯄꯥꯔꯨꯗꯤ ꯑꯊꯨꯝꯕ ꯆꯥꯗꯦ꯫ ꯏꯇꯨꯁꯦ ꯑꯊꯨꯝꯕꯗꯤ ꯆꯥꯗꯦꯕ, ꯑꯗꯣ ꯏꯟꯖꯟ ꯌꯦꯡꯒꯦ ꯆꯥꯕ ꯌꯦꯡꯒꯦ꯫ ꯁꯦ, ꯁꯤ ꯅꯣꯏ ꯆꯥꯒꯦ꯫ ꯄꯤꯛꯇꯣꯔꯛꯄ ꯌꯦꯡꯉꯨ꯫ ꯑꯊꯨꯝꯕ ꯆꯥꯅꯤꯡꯗꯕꯒꯤ ꯁꯨꯛꯇꯣꯔꯛꯏꯕ꯫ ꯃꯄꯥ ꯊꯝꯈ꯭ꯔꯦ, ꯃꯥꯒꯤ ꯍꯧꯖꯤꯛ ꯗ꯭ꯌꯨꯇꯤ ꯂꯩꯌꯦꯕ, ꯑꯗꯨꯅ ꯃꯥ ꯊꯝꯈ꯭ꯔꯦ꯫ ꯑꯔꯦ, ꯎꯠꯀꯗꯕ, ꯃꯉꯣꯟꯗꯁꯨ ꯈꯔ ꯎꯠꯀꯗꯕ ꯎꯠꯍꯧꯔꯦ꯫ ꯑꯗꯣ ꯑꯩꯈꯣꯏ ꯍꯧꯖꯤꯛ ꯐꯖꯅ ꯆꯥꯒꯦꯕ꯫ ꯋꯥꯔꯤ ꯈꯔ ꯈꯔ ꯁꯥꯏꯔ ꯁꯥꯏꯔꯒ꯫ ꯍꯥ? ꯀꯤꯁꯃꯤꯁꯁꯦ ꯑꯂꯣꯏꯕꯗ ꯍꯥꯞꯄꯅꯤꯅ ꯍꯥꯎꯔꯦ꯫ ꯅꯪ ꯆꯥꯗ꯭ꯔꯣ? ꯌꯝꯃꯤ꯫ ꯑꯦ, ꯏꯕꯦꯝꯃ꯫ ꯅꯪ ꯉꯥ ꯆꯥꯒꯗ꯭ꯔꯣ? ꯁ꯭ꯇꯥꯔꯠ ꯇꯧꯔꯁꯤ꯫ ꯁ꯭ꯇꯥꯔꯠ꯫ ꯏꯃꯥ ꯏꯕꯦꯝꯃ, ꯃꯥ ꯇꯥꯇꯥ ꯍꯥꯏꯔꯝꯃꯦ꯫ ꯃꯥ ꯇꯥꯇꯥ ꯍꯥꯏꯔꯝꯃ ꯆꯠꯈ꯭ꯔꯦ, ꯃꯕꯨꯛ ꯊꯜꯂꯕ ꯀꯩꯅꯣ꯫ ꯂꯣꯏꯔꯦ꯫ ꯁꯦꯋꯩ ꯌꯥꯝ ꯍꯥꯎꯈ꯭ꯔꯦ꯫ ꯑꯗꯣ ꯄꯨꯔꯤꯁꯤꯗꯤ ꯆꯥꯕ ꯉꯝꯗ꯭ꯔꯦ ꯅꯪꯗꯤ꯫ ꯄꯨꯔꯤꯁꯤꯗꯤ ꯂꯦꯝꯃꯦ꯫ ꯀꯌꯥ ꯈꯪꯅ ꯄꯨꯔꯤ ꯑꯩꯁꯨ ꯋꯥꯔꯤꯒ ꯁꯥꯟꯅ ꯁꯥꯟꯅꯔ ꯀꯌꯥ ꯈꯛ ꯆꯥꯈꯤꯕꯗꯤ ꯈꯪꯍꯧꯗ꯭ꯔꯦ꯫ ꯑꯁꯤ ꯍꯣꯔꯦꯟ ꯑꯣꯏꯅ ꯆꯥꯔꯒꯦ ꯃꯌꯥꯝ꯫ ꯑꯗꯨ ꯌꯥꯝ ꯍꯥꯎꯈ꯭ꯔꯦ꯫ ꯑꯩꯈꯣꯏꯒꯤꯁꯨ ꯌꯥꯝ ꯄꯤꯛꯅ ꯐꯥꯗꯔꯁ ꯗꯦ ꯃꯌꯥꯝꯗ ꯎꯠꯆꯔꯦ꯫ ꯃꯇꯥꯡꯁꯤꯗ ꯚꯤꯗꯤꯑꯣꯁꯤꯁꯨ ꯂꯣꯏꯁꯤꯟꯖꯔꯒꯦꯕ꯫ ꯑꯗꯣ ꯃꯊꯪ ꯚꯤꯗꯤꯑꯣꯗ ꯑꯃꯨꯛ ꯎꯅꯔꯁꯤ꯫ ꯕꯥꯏ꯫ ꯅꯪ ꯎꯗꯔꯦꯅꯦ꯫